ꯑꯍꯥꯟꯕꯗ ꯃꯔꯨꯑꯣꯏꯕ ꯄꯥꯎ꯫ ꯏꯟꯗꯤꯌꯟ ꯀꯣꯟꯁꯇꯤꯇ꯭ꯌꯨꯁꯟꯅ ꯄꯤꯔꯤꯕ ꯁꯤꯇꯤꯖꯦꯟ ꯑꯃꯒꯤ ꯐꯪꯐꯝ ꯊꯣꯛꯄ ꯍꯛ ꯑꯗꯨ ꯃꯅꯤꯄꯨꯔꯒꯤ ꯃꯤꯌꯥꯝꯅ ꯐꯪꯂꯤꯕ꯭ꯔꯥ ꯍꯥꯏꯅ ꯍꯥꯟꯅꯒꯤ ꯃꯤꯅꯤꯁꯇꯔ ꯀꯦ.ꯑꯩꯆ. ꯔꯇꯟꯀꯨꯃꯥꯔꯅ ꯍꯥꯏꯈ꯭ꯔꯦ꯫ ꯈꯨꯔꯨꯝꯖꯔꯤ꯫ ꯑꯥꯏ.ꯑꯦꯁ.ꯇꯤ.ꯚꯤ. ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯄꯥꯎ ꯁꯟꯗꯣꯛꯅ ꯄꯤꯖꯔꯤ꯫ ꯏꯟꯗꯤꯌꯥꯒꯤ ꯃꯅꯨꯡꯗ ꯂꯩꯕ ꯁ꯭ꯇꯦꯠ ꯑꯃ ꯑꯣꯏꯅ ꯏꯟꯗꯤꯌꯟ ꯀꯣꯟꯁꯇꯤꯇ꯭ꯌꯨꯁꯟꯅ ꯄꯤꯔꯤꯕ ꯁꯤꯇꯤꯖꯦꯟ ꯑꯃ ꯑꯣꯏꯕꯒꯤ ꯐꯪꯐꯝ ꯊꯣꯛꯄ ꯍꯛ ꯑꯗꯨ ꯃꯅꯤꯄꯨꯔ ꯃꯤꯌꯥꯝꯅ ꯐꯪꯂꯤꯕ꯭ꯔꯥ ꯍꯥꯏꯕꯁꯤ ꯑꯆꯧꯕ ꯋꯥꯍꯪ ꯑꯃ ꯂꯥꯛꯂꯤ ꯍꯥꯏꯅ ꯍꯥꯟꯅꯒꯤ ꯃꯤꯅꯤꯁꯇꯔ ꯀꯦ.ꯑꯩꯆ. ꯔꯇꯟꯀꯨꯃꯥꯔꯅ ꯑꯦꯟ.ꯑꯥꯔ.ꯁꯤꯒꯤ ꯈꯟꯅ ꯅꯩꯅꯕꯒꯤ ꯃꯤꯐꯝꯗ ꯍꯥꯏꯈ꯭ꯔꯦ꯫ ꯃꯌꯥꯡ ꯏꯝꯐꯥꯜ ꯕ꯭ꯂꯣꯛ ꯀꯣꯡꯒ꯭ꯔꯦꯁ ꯀꯃꯤꯇꯤꯅ ꯊꯥ ꯈꯨꯗꯤꯡꯒꯤ ꯇꯥꯡ 15ꯗ ꯄꯥꯡꯊꯣꯛꯄ ꯃꯤꯐꯝꯒꯤ ꯃꯅꯨꯡ ꯆꯟꯅ ꯃꯌꯥꯡ ꯏꯝꯐꯥꯜꯗ ꯂꯩꯕ ꯈꯨꯃꯟ ꯍꯣꯜꯗ ꯅꯣꯡꯃꯒꯤ ꯑꯣꯏꯕ ꯑꯦꯟ.ꯑꯥꯔ.ꯁꯤꯒꯤ ꯃꯇꯥꯡꯗ ꯈꯟꯅ ꯅꯩꯅꯕꯒꯤ ꯊꯧꯔꯝ ꯃꯍꯥꯛꯅ ꯃꯈꯥ ꯇꯥꯔꯗꯨꯅ ꯆꯤꯡꯒꯤ ꯃꯐꯝ ꯈꯔꯗ ꯂꯣꯅ ꯌꯥꯗꯕ ꯃꯑꯣꯡꯗ ꯑꯐꯕ ꯃꯈꯜꯒꯤ ꯈꯨꯠꯂꯥꯏ ꯐꯣꯡꯅ ꯄꯥꯏꯔꯒ ꯆꯠꯂꯒ ꯂꯩꯔꯤꯕꯁꯤ ꯉꯁꯤꯒꯤ ꯂꯩꯉꯥꯛ ꯑꯁꯤꯅ ꯌꯦꯡꯗꯨꯅ ꯂꯩꯔꯦ꯫ ꯍꯧꯈꯤꯕ ꯇꯥꯡ 13ꯗ ꯀꯥꯡꯄꯣꯛꯄꯤ ꯗꯤꯁꯇ꯭ꯔꯤꯛꯀꯤ ꯀꯣꯠꯂꯦꯟꯒꯤ ꯊꯧꯗꯣꯛ, ꯅꯨꯃꯤꯠ ꯑꯗꯨꯒꯤ ꯅꯨꯡꯊꯤꯜꯗ ꯅꯣꯅꯦ ꯗꯤꯁꯇ꯭ꯔꯤꯛꯀꯤ ꯖꯧꯖꯥꯡꯇꯦꯛꯀꯤ ꯊꯧꯗꯣꯛ ꯑꯃꯗꯤ ꯍꯧꯈꯤꯕ ꯇꯥꯡ 7ꯇ ꯏꯟꯗꯣ ꯃ꯭ꯌꯥꯟꯃꯥꯔ ꯕꯣꯔꯗꯔꯒꯤ ꯀꯥꯝꯖꯣꯡ ꯗꯤꯁꯇ꯭ꯔꯤꯛꯇ ꯌꯨꯝ ꯀꯌꯥ ꯃꯩ ꯊꯥꯈ꯭ꯔꯦ, ꯃꯗꯨꯗ ꯃꯤꯑꯣꯏ ꯀꯌꯥ ꯑꯃ ꯂꯥꯟꯖꯦꯟꯅꯈ꯭ꯔꯦ꯫ ꯃꯁꯤꯗ ꯃꯅꯤꯄꯨꯔꯗ ꯁꯦꯀ꯭ꯌꯨꯔꯤꯇꯤ ꯐꯣꯔꯁꯦꯁꯁꯤꯡ ꯂꯩꯅ ꯂꯩꯅ ꯃꯤꯁꯤ ꯃꯤꯅꯥ ꯀꯌꯥ ꯑꯃ ꯊꯣꯔꯛꯂꯤꯕ ꯑꯁꯤ ꯁꯦꯀ꯭ꯌꯨꯔꯤꯇꯤ ꯐꯣꯔꯁꯁꯤꯡ ꯀꯔꯤ ꯇꯧꯔꯒ ꯂꯩꯕꯒꯤꯅꯣ? ꯃꯤꯌꯥꯝꯒꯤ ꯂꯟ ꯊꯨꯝ ꯑꯃꯗꯤ ꯄꯨꯟꯁꯤ ꯑꯁꯤ ꯉꯁꯤꯒꯤ ꯁꯦꯟꯇ꯭ꯔꯦꯜ ꯒꯣꯚꯔꯟꯃꯦꯟꯠ ꯑꯃꯗꯤ ꯁ꯭ꯇꯦꯠ ꯂꯩꯉꯥꯛꯅ ꯉꯥꯛꯂꯤꯕ꯭ꯔꯥ? ꯍꯧꯖꯤꯛ ꯃꯅꯤꯄꯨꯔꯗ ꯗꯦꯃꯣꯀ꯭ꯔꯦꯁꯤ ꯂꯩꯔꯤꯕ꯭ꯔꯥ ꯂꯩꯇ꯭ꯔꯕ꯭ꯔꯥ ꯍꯥꯏꯕꯁꯤ ꯑꯆꯧꯕ ꯋꯥꯍꯪ ꯑꯃ ꯑꯣꯏꯔꯦ꯫ ꯍꯧꯖꯤꯛ ꯐꯥꯎꯕ ꯂꯣꯀꯦꯜ ꯕꯣꯗꯤꯒꯤ ꯏꯂꯦꯛꯁꯟ ꯇꯧꯗꯕ ꯆꯍꯤ 9-10 ꯁꯨꯔꯛꯂꯦ꯫ ꯃꯁꯤ ꯑꯔꯣꯟꯕ ꯄꯥꯟꯗꯝ ꯑꯃ ꯂꯩꯔꯕ꯭ꯔꯥ ꯍꯥꯏꯅ ꯍꯪꯈꯤ꯫ ꯀꯥꯡꯄꯣꯛꯄꯤ ꯗꯤꯁꯇ꯭ꯔꯤꯛꯇ ꯊꯣꯛꯏꯕ, ꯖꯧꯖꯥꯡꯇꯦꯛꯇ ꯊꯣꯛꯏꯕ ꯑꯦꯝꯕꯨꯁ ꯇꯧꯕꯗꯒꯤ ꯁꯤꯔꯤꯕ ꯑꯩꯈꯣꯏꯒꯤ ꯔꯦꯚꯔꯦꯟꯁꯤꯡ ꯁꯤꯔꯤꯕ, ꯄꯥꯁꯇꯔꯁꯤꯡ ꯁꯤꯔꯤꯕ, ꯃꯁꯤꯒꯤ ꯑꯩꯈꯣꯏꯒꯤ ꯁꯤꯚꯤꯂꯤꯌꯟꯁꯤꯡꯁꯤꯒꯤ ꯂꯥꯏꯐꯁꯦ ꯄ꯭ꯔꯣꯇꯦꯛꯁꯟꯁꯦ ꯇꯧꯕ ꯉꯝꯗ꯭ꯔꯦꯕ꯫ ꯑꯗꯨ ꯑꯣꯏꯔꯒꯗꯤ ꯑꯩꯈꯣꯏꯗ ꯒꯚꯔꯟꯃꯦꯟꯠꯁꯦ ꯂꯩꯕꯁꯤꯒꯤ ꯀꯥꯟꯅꯕꯁꯦ ꯀꯔꯤꯅꯣ ꯁꯤꯅꯦ꯫ ꯑꯩꯈꯣꯏꯒꯤ ꯏꯂꯤꯒꯦꯜ ꯑꯣꯏꯕ ꯃꯁꯤꯒꯨꯝꯕ ꯑꯥꯔꯝ ꯒ꯭ꯔꯨꯞꯁꯤꯡ ꯑꯁꯦ ꯃꯁꯤꯒꯤ ꯃꯊꯛꯇ ꯑꯀꯟꯕ ꯑꯩꯈꯣꯏꯒꯤ ꯄꯣꯂꯤꯁꯤ ꯄ꯭ꯔꯣꯒ꯭ꯔꯥꯝ ꯄꯥꯏꯈꯠꯂꯒ ꯃꯤꯂꯤꯇꯔꯤ ꯀ꯭ꯔꯦꯛꯗꯥꯎꯟ ꯑꯃ ꯄ꯭ꯔꯖꯥ ꯃꯤꯌꯥꯝꯅ ꯇꯧꯕꯤꯔꯣ ꯍꯥꯏꯕꯁꯦ ꯃꯁꯤ ꯀꯨꯏꯔꯕꯁꯦ ꯃꯁꯤ ꯍꯧꯖꯤꯛ ꯐꯥꯎꯕ ꯇꯧꯕꯤꯗꯗꯅ ꯂꯩꯔꯤꯕꯁꯤꯅ ꯀꯔꯤꯒꯤꯅꯣ? ꯄꯥꯎꯃꯤꯁꯤꯡꯅ ꯍꯪꯕ ꯋꯥꯍꯪꯗ ꯍꯥꯟꯅꯒꯤ ꯃꯤꯅꯤꯁꯇꯔ ꯔꯇꯟ ꯀꯨꯃꯥꯔꯅ ꯏꯟꯗꯤꯌꯥ ꯍꯥꯏꯕꯁꯤ ꯌꯨꯅꯤꯌꯟ ꯑꯣꯐ ꯁ꯭ꯇꯦꯠꯅꯤ, ꯌꯨꯅꯤꯌꯟꯒꯤ ꯀꯣꯟꯁꯇꯤꯇ꯭ꯌꯨꯁꯟꯅ ꯄꯤꯔꯤꯕ ꯁ꯭ꯇꯦꯠꯅ ꯇꯧꯒꯗꯕ ꯊꯕꯛꯁꯤꯡ ꯑꯃꯗꯤ ꯌꯨꯅꯤꯌꯟ ꯒꯣꯚꯔꯟꯃꯦꯟꯠꯅ ꯇꯧꯒꯗꯕ ꯊꯕꯛꯁꯤꯡ ꯑꯁꯤ ꯀꯣꯟꯁꯇꯤꯇ꯭ꯌꯨꯁꯟꯗ ꯃꯌꯦꯛ ꯁꯦꯡꯅ ꯏꯔꯒ ꯂꯩꯔꯤꯕꯅꯤ꯫ ꯆꯤꯐ ꯃꯤꯅꯤꯁꯇꯔ ꯊꯥꯔꯒ ꯀꯥꯎꯟꯁꯤꯜ ꯑꯣꯐ ꯃꯤꯅꯤꯁꯇꯔ 12 ꯂꯩꯒꯗꯕꯅꯤ, ꯑꯗꯨꯕꯨ ꯊꯥ 3 ꯍꯦꯜꯂꯕ ꯐꯥꯎꯕꯗ ꯂꯩꯉꯥꯛ ꯑꯁꯤꯅ ꯃꯤꯅꯤꯁꯇꯔ ꯆꯥꯎꯊꯣꯛꯄ ꯉꯝꯗꯕ ꯍꯥꯏꯕꯁꯤ ꯁ꯭ꯇꯦꯠ ꯒꯣꯚꯔꯟꯃꯦꯟꯠ ꯑꯁꯤ ꯌꯥꯝꯅ ꯁꯣꯜꯂꯦ, ꯃꯁꯤ ꯂꯥꯏꯕꯛ ꯊꯤꯕꯅꯤ ꯍꯥꯏꯈꯤ꯫ ꯃꯤꯅꯤꯁꯇ꯭ꯔꯤ ꯑꯦꯛꯁꯄꯥꯟꯁꯟ ꯇꯧꯕꯒꯤꯁꯨ ꯁꯦꯟꯇꯔꯒꯤ ꯀꯩꯅꯣ ꯑꯃ ꯉꯥꯏꯔꯒ ꯂꯩ, ꯀꯔꯤꯅꯣ ꯑꯃ ꯇꯧꯕꯒꯤꯁꯨ ꯁꯦꯟꯇꯔꯒꯤ ꯀꯩꯅꯣ ꯑꯃ ꯉꯥꯏꯔꯒ ꯂꯩꯕ, ꯃꯁꯤꯅꯗꯤ that will not be in the interest of the general public of Manipur. ꯍꯧꯖꯤꯛ ꯐꯥꯎꯕ ꯀꯥꯎꯟꯁꯤꯜ ꯑꯣꯐ ꯃꯤꯅꯤꯁꯇꯔꯁꯤ 12 ꯂꯩꯐꯝ ꯊꯣꯛꯄꯗ, ꯏꯟꯀ꯭ꯂꯨꯗꯤꯡ ꯆꯤꯐ ꯃꯤꯅꯤꯁꯇꯔ, ꯃꯉꯥꯈꯛ ꯂꯩꯔꯒ ꯊꯥ 3 ꯍꯦꯜꯂꯛꯑꯕꯁꯤꯗ ꯍꯧꯖꯤꯛ ꯐꯥꯎꯕ ꯆꯥꯎꯊꯣꯛꯄ ꯉꯝꯗꯗꯅ ꯂꯩꯔꯤꯕꯁꯦ, ꯃꯁꯤꯅ ꯇꯥꯛꯄꯗꯤ ꯁ꯭ꯇꯦꯠ ꯒꯚꯔꯟꯃꯦꯟꯠꯁꯦ, ꯂꯩꯔꯤꯕ ꯒꯚꯔꯟꯃꯦꯟꯠ ꯑꯁꯦ ꯌꯥꯝꯅ ꯁꯣꯜꯂꯤ, ꯌꯥꯝꯅ ꯏꯟꯏꯐꯦꯛꯇꯤꯚ ꯑꯣꯏ ꯍꯥꯏꯕꯁꯦ ꯃꯁꯤꯃꯛꯅ ꯑꯗꯨꯝ ꯑꯩꯈꯣꯏ ꯇꯥꯛꯊꯣꯛꯆꯔꯦ꯫ ꯀꯣꯟꯁꯇꯤꯇ꯭ꯌꯨꯁꯟꯅ ꯄꯤꯔꯤꯕ ꯄꯋꯥꯔꯁꯦ ꯑꯦꯛꯁꯔꯁꯥꯏꯁ ꯇꯧꯕꯤꯌꯨ, ꯉꯝꯃꯣꯏꯗꯕ ꯑꯣꯏꯔꯒꯗꯤ ꯄ꯭ꯔꯖꯥ ꯃꯤꯌꯥꯝꯗ ꯑꯩꯈꯣꯏ ꯁꯔꯦꯟꯗꯔ ꯇꯧꯔꯦ ꯍꯥꯏꯅ ꯍꯥꯏꯕꯅ ꯍꯦꯟꯅ ꯐꯒꯅꯤ꯫ ꯏꯝꯐꯥꯜ ꯏꯁꯀꯤ ꯈꯦꯇ꯭ꯔꯤꯒꯥꯎ ꯀꯦꯟꯗ꯭ꯔꯒꯤ ꯃꯅꯨꯡ ꯆꯟꯅ ꯂꯩꯕ ꯋꯥꯈ ꯂꯩꯃꯥꯏ ꯆꯤꯡꯗ ꯀꯥꯡꯂꯣꯟ ꯀꯥꯏꯅ ꯆꯤꯡ ꯂꯩꯕꯥꯛ ꯀꯣꯊꯣꯛꯄꯒꯤ ꯆꯤꯡ ꯑꯁꯤ ꯇꯨꯝꯈꯤꯒꯗꯧꯔꯦ, ꯂꯩꯉꯥꯛꯅ ꯃꯤꯠꯌꯦꯡ ꯆꯪꯕꯤꯌꯨ ꯍꯥꯏꯅ ꯃꯥꯏꯀꯩ ꯑꯗꯣꯝꯒꯤ ꯃꯤꯌꯥꯝꯅ ꯂꯩꯉꯥꯛꯀꯤ ꯄꯨꯛꯅꯤꯡ ꯆꯤꯡꯁꯤꯜꯂꯛꯂꯤ꯫ ꯂꯩꯃꯥꯏ ꯆꯤꯡꯒꯤ ꯃꯈꯣꯡꯗ ꯈꯦꯇ꯭ꯔꯤꯒꯥꯎ ꯅꯨꯄꯤ ꯂꯝꯖꯤꯡ ꯂꯨꯞ ꯑꯃꯗꯤ ꯋꯥꯈ ꯃꯩꯔꯥ ꯄꯥꯏꯕꯤꯁꯤꯡꯅ ꯆꯤꯡ ꯑꯁꯤꯒꯤ ꯁꯛꯇꯝ ꯀꯟꯕꯤꯌꯨ ꯍꯥꯏꯅ ꯈꯣꯡꯖꯪ ꯆꯪꯁꯤꯟꯈ꯭ꯔꯦ꯫ ꯁꯔꯨꯛ ꯌꯥꯈꯤꯕꯁꯤꯡꯅ "Save Lamai Ching, Save Environment to Protect Ecosystem" ꯍꯥꯏꯅ ꯊꯥꯕ ꯄ꯭ꯂꯦꯀꯥꯔꯗꯁꯤꯡ ꯄꯥꯏꯈꯤ꯫ ꯈꯣꯡꯖꯪ ꯑꯗꯨꯗ ꯁꯔꯨꯛ ꯌꯥꯈꯤꯕꯤ ꯋꯥꯈ ꯋꯨꯃꯦꯟ ꯗꯤꯕꯂꯞꯃꯦꯟꯠ ꯑꯦꯁꯣꯁꯤꯌꯦꯁꯟꯒꯤ ꯁꯦꯀ꯭ꯔꯦꯇꯔꯤ ꯂꯧꯁꯝꯕꯝ ꯕꯂꯦꯁꯣꯔꯤꯅ ꯆꯤꯡ ꯑꯁꯤ ꯍꯥꯟꯅ ꯗꯥꯛ ꯅꯝꯕꯔ 39 ꯑꯣꯏꯔꯝꯕꯗꯒꯤ 40 ꯑꯣꯟꯈ꯭ꯔꯕꯅꯤ ꯍꯥꯏꯕ ꯋꯥꯐꯝ ꯂꯥꯛꯂꯤꯕ ꯑꯁꯤ ꯃꯔꯤ ꯂꯩꯅꯕꯁꯤꯡꯅ ꯃꯤꯌꯥꯝꯗ ꯅꯤꯡꯊꯤꯅ ꯈꯪꯍꯟꯕꯤꯌꯨ꯫ ꯈꯦꯇ꯭ꯔꯤꯒꯥꯎ ꯅꯨꯄꯤ ꯂꯝꯖꯤꯡ ꯂꯨꯞꯀꯤ ꯁꯦꯀ꯭ꯔꯦꯇꯔꯤ ꯄꯥꯉꯝꯕꯝ ꯑꯅꯤꯇꯥꯅ ꯂꯩꯃꯥꯏ ꯆꯤꯡꯗ ꯀꯥꯡꯂꯣꯟ ꯀꯥꯏꯅ ꯂꯩꯕꯥꯛ ꯀꯣꯠꯇꯨꯅ ꯊꯕꯛ ꯆꯠꯊꯔꯤꯕꯁꯤꯡ ꯑꯁꯤ ꯆꯤꯡ ꯑꯁꯤ ꯃꯥꯡꯍꯟꯈꯤꯅꯅꯕ ꯍꯣꯠꯅꯔꯛꯄ ꯑꯁꯤ ꯂꯥꯏꯕꯛ ꯊꯤꯕꯅꯤ꯫ ꯃꯃꯥꯡ ꯆꯍꯤꯗ ꯏꯁꯤꯡ ꯏꯆꯥꯎ ꯑꯍꯨꯝꯂꯛ ꯊꯣꯛꯄꯗ ꯂꯩꯕꯥꯛ ꯀꯣꯠꯄ ꯌꯥꯈꯤꯗꯕꯗ ꯆꯤꯡ ꯑꯁꯤꯗꯒꯤ ꯃꯇꯧ ꯀꯔꯝꯅ ꯍꯧꯖꯤꯛ ꯆꯤꯡ ꯂꯩꯕꯥꯛ ꯀꯣꯠꯂꯤꯕꯅꯣ? ꯆꯤꯡ ꯂꯩꯕꯥꯛ ꯀꯣꯠꯂꯤꯕ ꯑꯁꯤꯗ ꯂꯩꯉꯥꯛꯅ ꯑꯌꯥꯕ ꯄꯤꯔꯕ꯭ꯔꯥ? ꯀꯔꯤꯒꯨꯝꯕ ꯄꯤꯔꯕꯗꯤ ꯀꯔꯤ ꯀꯔꯝꯕ ꯀꯥꯡꯂꯣꯟꯒꯤ ꯃꯈꯥꯗ ꯀꯣꯠꯂꯤꯕꯅꯣ ꯍꯥꯏꯈꯤ꯫ ꯃꯁꯤꯗꯒꯤ ꯂꯩꯕꯥꯛꯁꯦ ꯂꯧꯗꯕ ꯌꯥꯗꯦ꯫ ꯃꯐꯝꯗꯨꯗ ꯏꯁꯤꯡ ꯆꯥꯎꯕꯒꯤꯅꯤ, ꯑꯗꯨꯒꯤꯅꯤ, ꯑꯗꯥꯒꯤꯅꯤ ꯍꯥꯏꯔꯒ ꯊꯣꯟꯕ ꯇꯥꯔꯒꯗꯤ ꯃꯇꯝ ꯑꯃꯗ ꯑꯩꯈꯣꯏꯅ, ꯑꯩꯈꯣꯏ ꯈꯦꯇ꯭ꯔꯤꯒꯥꯎꯁꯦ ꯑꯍꯨꯝꯂꯛꯅꯤ ꯍꯟꯗꯛꯀꯤ ꯆꯍꯤꯁꯤꯗ ꯆꯥꯎꯈ꯭ꯔꯤꯕ ꯏꯁꯤꯡꯁꯦ꯫ ꯁꯤꯒꯤ ꯑꯍꯨꯝꯂꯛ ꯆꯥꯎꯕꯁꯤꯗ ꯂꯩꯕꯥꯛ ꯈꯔ ꯄꯤꯌꯨ ꯍꯥꯏꯕ ꯀꯥꯟꯗꯗꯤ ꯂꯩꯕꯥꯛꯁꯤꯡ ꯑꯁꯦ ꯂꯧꯕ ꯌꯥꯗꯦ ꯍꯥꯏꯗꯅ ꯑꯊꯤꯡꯕ ꯊꯝꯈꯤꯑꯕ꯫ ꯑꯗꯨ ꯃꯇꯝꯗꯨꯗꯗꯤ ꯂꯩꯕꯥꯛ ꯄꯤꯗ꯭ꯔꯒ ꯉꯁꯤꯅ ꯀꯩꯁꯨ ꯅꯠꯇꯕꯗ ꯂꯩꯕꯥꯛꯁꯦ ꯁꯦꯀꯦꯟ ꯈꯨꯗꯤꯡ ꯀꯣꯠꯄꯁꯦ, ꯀꯔꯤꯒꯨꯝꯕ ꯊꯕꯛ ꯑꯃ ꯇꯧꯕ ꯇꯥꯔꯒꯗꯤ ꯁꯨꯡꯁꯣꯏ ꯁꯣꯏꯗꯅ ꯄꯩꯁꯥ ꯀꯥꯏꯔꯝꯒꯅꯤ꯫ ꯃꯗꯨꯒꯤ ꯄꯩꯁꯥꯗꯨꯅ ꯃꯐꯝ ꯆꯥꯕ ꯂꯧꯕꯨꯛ ꯑꯇꯣꯡꯕꯁꯤꯡ ꯑꯃ ꯑꯃ ꯂꯩꯕ ꯃꯐꯝ ꯆꯥꯕ ꯆꯥꯕ ꯂꯩꯕꯥꯛ ꯂꯧꯕ ꯌꯥꯕ ꯃꯐꯝꯗꯒꯤ ꯂꯩꯕꯥꯛ ꯂꯧꯕꯤꯌꯨ꯫ ꯍꯥꯏꯔꯤꯕ ꯂꯩꯃꯁꯤꯡ ꯑꯁꯤꯒꯤ ꯈꯜ ꯀꯥꯏꯊꯔꯛꯂꯤꯕ ꯑꯁꯤꯒꯤ ꯃꯇꯥꯡꯗ ꯃꯌꯥꯝ ꯄꯨꯟꯅ ꯑꯃꯨꯛꯇꯗꯤ ꯊꯤꯒꯠꯄꯤꯌꯨ ꯍꯥꯏꯕꯁꯦ ꯃꯌꯥꯝꯒꯤ ꯃꯐꯝꯗ ꯍꯟꯅ ꯍꯟꯅ ꯍꯥꯏꯖꯔꯤ꯫ ꯈꯣꯡꯖꯪ ꯑꯗꯨꯗ ꯁꯔꯨꯛ ꯌꯥꯈꯤꯕꯤ ꯈꯦꯇ꯭ꯔꯤꯒꯥꯎ ꯅꯨꯄꯤ ꯂꯝꯖꯤꯡ ꯂꯨꯞꯀꯤ ꯃꯦꯝꯕꯔ ꯖꯥꯅꯨ ꯕꯦꯒꯝꯅ ꯂꯩꯉꯥꯛꯅ ꯅꯥꯀꯜ ꯑꯃꯗ ꯎꯃꯪ ꯀꯟꯅꯅꯕ, ꯆꯤꯡ ꯀꯟꯅꯅꯕ, ꯑꯀꯣꯏꯕꯒꯤ ꯐꯤꯕꯝ ꯉꯥꯛ ꯁꯦꯟꯗꯨꯅ ꯊꯝꯅꯅꯕ ꯍꯣꯠꯅꯔꯤꯉꯩꯗ ꯂꯩꯃꯆꯤꯡꯗꯒꯤ ꯀꯥꯡꯂꯣꯟ ꯀꯥꯏꯅ ꯂꯩꯕꯥꯛ ꯀꯣꯊꯣꯔꯛꯄ ꯌꯥꯅꯤꯡꯗꯦ꯫ ꯀꯅꯥꯅ ꯀꯔꯤꯒꯤꯗꯃꯛ ꯂꯩꯕꯥꯛ ꯀꯣꯠꯂꯤꯕꯅꯣ ꯁꯦꯡꯗꯣꯛꯄꯤꯌꯨ ꯑꯃꯗꯤ ꯀꯔꯝꯅ ꯑꯉꯝ ꯑꯊꯧꯅ ꯂꯩꯕꯥꯛ ꯀꯣꯠꯂꯨ ꯍꯥꯏꯅ ꯑꯌꯥꯕ ꯄꯤꯔꯤꯕꯅꯣ? ꯂꯩꯉꯥꯛꯅ ꯐꯅ ꯑꯌꯥꯕ ꯄꯤꯔꯕ ꯂꯩꯔꯕꯁꯨ ꯂꯩꯃꯆꯤꯡꯒꯤ ꯁꯛꯇꯝ ꯀꯥꯏꯅꯅꯕꯒꯤꯗꯃꯛ ꯄꯤꯈꯤꯕ ꯑꯌꯥꯕ ꯑꯗꯨ ꯍꯣꯡꯗꯣꯛꯄꯤꯌꯨ ꯍꯥꯏꯔꯤ꯫ ꯎꯃꯪ ꯀꯣꯛꯊꯣꯛꯄ ꯌꯥꯗꯦ, ꯆꯤꯡ ꯀꯣꯛꯊꯣꯛꯄ ꯌꯥꯗꯦ ꯍꯥꯏꯔꯒ ꯁꯤ ꯀꯣꯛꯊꯣꯛꯑꯒ ꯏꯁꯤꯡ ꯏꯆꯥꯎꯒꯤ ꯂꯣꯛꯂꯝꯕꯥꯟ ꯁꯦꯝꯒꯅꯤ, ꯇꯨꯔꯦꯟ ꯈꯣꯡꯕꯥꯟ ꯁꯦꯝꯒꯅꯤ ꯍꯥꯏꯕ ꯇꯥꯔꯒꯗꯤ ꯏꯁꯤꯡ ꯏꯆꯥꯎꯁꯤ ꯑꯅꯤꯔꯛ ꯑꯍꯨꯝꯂꯛ ꯊꯣꯛꯈ꯭ꯔꯦ꯫ ꯑꯗꯨꯗ ꯀꯔꯤꯒꯤꯗꯃꯛꯇ ꯀꯩꯅꯣ ꯇꯧꯗꯕꯅꯣ? ꯑꯗꯨꯅ ꯑꯩꯈꯣꯏ ꯆꯤꯡꯁꯦ ꯀꯣꯛꯊꯣꯛꯄꯤꯒꯅꯨ꯫ ꯃꯔꯤ ꯂꯩꯅꯕ ꯑꯣꯊꯣꯔꯤꯇꯤꯅ ꯃꯁꯤꯒꯤ ꯑꯌꯥꯕ ꯄꯤꯕꯤꯔꯝꯃꯒꯁꯨ ꯆꯤꯡ ꯑꯁꯤ ꯀꯣꯛꯊꯣꯛꯄꯗ ꯑꯌꯥꯕ ꯄꯤꯕꯤꯒꯅꯨ ꯍꯥꯏꯕꯗꯣ ꯈꯦꯇ꯭ꯔꯤꯒꯥꯎ ꯑꯄꯨꯟꯕ ꯅꯨꯄꯤ ꯂꯝꯖꯤꯡ ꯂꯨꯞꯅ ꯍꯟꯅ ꯍꯟꯅ ꯑꯄꯤꯜ ꯇꯧꯖꯔꯤ꯫ ꯃꯥꯂꯦꯝꯒꯤ ꯇꯣꯉꯥꯟ ꯇꯣꯉꯥꯟꯕ ꯃꯐꯝꯁꯤꯡꯗ ꯄꯥꯡꯊꯣꯛꯅꯕꯒꯨꯝ ꯗꯤꯄꯥꯔꯠꯃꯦꯟꯠ ꯑꯣꯐ ꯁꯣꯁꯤꯌꯣꯂꯣꯖꯤ, ꯃꯅꯤꯄꯨꯔ ꯌꯨꯅꯤꯚꯔꯁꯤꯇꯤꯅ ꯁꯤꯟꯗꯨꯅ ꯏꯟꯇꯔꯅꯦꯁꯅꯦꯜ ꯗꯦꯖ ꯑꯣꯐ ꯐꯦꯃꯤꯂꯤꯁ 2026ꯀꯤ ꯊꯧꯔꯝ ꯗꯤꯄꯥꯔꯠꯃꯦꯟꯠ ꯑꯣꯐ ꯁꯣꯁꯤꯌꯣꯂꯣꯖꯤ, ꯃꯅꯤꯄꯨꯔ ꯌꯨꯅꯤꯚꯔꯁꯤꯇꯤꯒꯤ ꯀꯣꯟꯐꯔꯦꯟꯁ ꯍꯣꯜꯗ ꯄꯥꯡꯊꯣꯛꯈ꯭ꯔꯦ꯫ ꯊꯧꯔꯝ ꯑꯗꯨꯗ ꯗꯤꯄꯥꯔꯠꯃꯦꯟꯠ ꯑꯣꯐ ꯑꯦꯟꯊ꯭ꯔꯣꯄꯣꯂꯣꯖꯤ, ꯃꯅꯤꯄꯨꯔ ꯌꯨꯅꯤꯚꯔꯁꯤꯇꯤꯒꯤ ꯍꯦꯗ ꯑꯣꯐ ꯗꯤꯄꯥꯔꯠꯃꯦꯟꯠ ꯄ꯭ꯔꯣꯐꯦꯁꯔ ꯍꯥꯎꯕꯤꯖꯝ ꯕꯣꯀꯦꯟꯗ꯭ꯔꯣꯅ "The Crumbling Foundation of the Family Institution and Bleak Futures of ꯆꯤꯜꯗ꯭ꯔꯦꯟ ꯍꯥꯏꯕ ꯍꯤꯔꯝꯗ ꯔꯤꯁꯣꯔꯁ ꯄꯔꯁꯟ ꯑꯣꯏꯅ ꯋꯥ ꯉꯥꯡꯈꯤ꯫ ꯍꯤꯔꯝ ꯑꯁꯤꯒ ꯃꯔꯤ ꯂꯩꯅꯅ ꯄ꯭ꯔꯣꯐꯦꯁꯔ ꯍꯥꯎꯕꯤꯖꯝ ꯕꯣꯀꯦꯟꯗ꯭ꯔꯣꯅ ꯅꯦꯁꯟ ꯕꯤꯜꯗꯤꯡꯗ ꯐꯦꯃꯤꯂꯤꯒꯤ ꯑꯆꯧꯕ ꯊꯧꯗꯥꯡ ꯂꯩ, ꯍꯧꯖꯤꯛꯀꯤ ꯃꯇꯝꯗ ꯈꯨꯟꯅꯥꯏꯁꯤꯗ ꯂꯩꯔꯤꯕ ꯏꯀꯣꯅꯣꯃꯤꯛ ꯗꯤꯁꯄꯦꯔꯤꯇꯤ, ꯊꯦꯡꯅ ꯌꯨꯝ ꯄꯥꯟꯕ ꯑꯃꯁꯨꯡ ꯗꯥꯏꯚꯣꯔꯁ ꯇꯧꯅꯕꯒꯤ ꯆꯥꯡ ꯋꯥꯡꯈꯠꯂꯛꯂꯤꯕꯁꯤꯒꯤ ꯃꯇꯥꯡꯗꯁꯨ ꯐꯣꯡꯗꯣꯛꯈꯤ꯫ ꯃꯍꯥꯛꯅ ꯃꯈꯥ ꯇꯥꯅ ꯍꯧꯔꯛꯂꯤꯕ ꯑꯉꯥꯡꯁꯤꯡꯒꯤ ꯄꯨꯛꯅꯤꯡ ꯋꯥꯈꯜ ꯐꯅ ꯊꯝꯅꯅꯕ ꯏꯃꯨꯡ ꯃꯅꯨꯡꯒꯤ ꯃꯔꯨꯑꯣꯏꯕ ꯃꯒꯨꯟ, ꯊꯧꯗꯥꯡ ꯑꯃꯁꯨꯡ ꯏꯃꯣꯁꯅꯦꯜ ꯁꯄꯣꯔꯠ ꯁꯤꯁꯇꯦꯝ ꯑꯁꯤ ꯉꯥꯛꯇꯨꯅ ꯊꯝꯅꯕ ꯈꯨꯟꯅꯥꯏ ꯑꯁꯤꯗ ꯂꯩꯔꯤꯕ ꯈꯨꯗꯤꯡꯃꯛꯅ ꯄꯨꯟꯅ ꯍꯣꯠꯅꯃꯤꯟꯅꯕ ꯃꯊꯧ ꯇꯥꯔꯦ ꯍꯥꯏꯈꯤ꯫ ꯄꯥꯎꯒꯤ ꯃꯔꯛ ꯊꯠꯅ ꯑꯇꯦꯟꯕ ꯕ꯭ꯔꯦꯛ ꯑꯃꯇꯪ ꯂꯧꯖꯔꯤ꯫ ꯀ꯭ꯂꯥꯁꯤꯛ ꯍꯣꯁꯄꯤꯇꯥꯂꯤꯇꯤ ꯇ꯭ꯔꯦꯅꯤꯡ ꯏꯟꯁꯇꯤꯇ꯭ꯌꯨꯠꯅ ꯆꯍꯤ 1ꯒꯤ ꯀꯣꯔꯁ ꯑꯃꯁꯨꯡ ꯑꯦꯚꯤꯌꯦꯁꯟ ꯑꯦꯟ ꯍꯣꯁꯄꯤꯇꯥꯂꯤꯇꯤ ꯃꯦꯅꯦꯖꯃꯦꯟꯠꯒꯤ ꯊꯥ 6ꯀꯤ ꯀꯣꯔꯁꯇ ꯃꯤꯡ ꯆꯟꯕꯤꯕ ꯌꯥꯔꯒꯅꯤ꯫ ꯀ꯭ꯂꯥꯁ 12 ꯄꯥꯁ ꯑꯃꯁꯨꯡ ꯃꯁꯥꯒꯤ ꯆꯍꯤ 17ꯇꯒꯤꯅ 25 ꯐꯥꯎꯕꯒꯤ ꯃꯅꯨꯡꯗ ꯂꯩꯕ ꯅꯍꯥꯁꯤꯡꯅ ꯍꯣꯇꯦꯜ ꯏꯝꯐꯥꯜ ꯕꯥꯏ ꯀ꯭ꯂꯥꯁꯤꯛ, ꯅꯣꯔꯊ AOCꯒꯤ ꯊꯔꯗ ꯐ꯭ꯂꯣꯔꯗ ꯂꯦꯡꯊꯣꯛꯄꯤꯔꯛꯎ꯫ ꯃꯇꯝꯒꯤ ꯅꯨꯡꯁꯤꯠ ꯅꯨꯡꯁꯥ ꯑꯃꯗꯤ ꯑꯏꯪ ꯑꯁꯥꯅ ꯃꯔꯝ ꯑꯣꯏꯔꯒ ꯂꯣꯛ ꯊꯨꯡꯕ ꯑꯃꯗꯤ ꯈꯨꯕꯅꯆꯤꯡꯕ ꯇꯠꯇꯅ ꯊꯣꯛꯍꯜꯂꯤ꯫ ꯄꯨꯝꯅꯃꯛꯁꯤꯕꯨ ꯈꯨꯗꯛꯇ ꯐꯍꯟꯕ ꯉꯝꯂꯕ ꯀꯥꯐꯤꯗꯣꯟ ꯀꯐ ꯁꯤꯔꯞ, 100% ꯍꯔꯕꯦꯜ ꯄ꯭ꯔꯗꯛꯅꯤ꯫ ꯂꯣꯛ ꯈꯨꯕꯗ ꯅꯠꯇꯅ ꯅꯞ ꯃꯍꯤ ꯆꯦꯜꯂꯕ ꯑꯃꯗꯤ ꯈꯪꯅꯥꯎ ꯃꯔꯦꯡ ꯃꯔꯦꯡ ꯆꯠꯂꯒ ꯂꯣꯛ ꯀꯥꯡꯈꯨ ꯈꯨꯔꯕ ꯀꯥꯐꯤꯗꯣꯟ ꯀꯐ ꯁꯤꯔꯞ ꯊꯛꯄꯤꯌꯨ꯫ ꯀꯥꯐꯤꯗꯣꯟ ꯀꯐ ꯁꯤꯔꯞ꯫ ꯗꯗꯥ! ꯏꯕꯦꯝꯃ, ꯀꯤꯒꯅꯨ꯫ ꯊꯥꯖꯕ ꯊꯝꯃꯣ꯫ ꯁꯤꯒꯤ ꯌꯨꯝꯁꯦ ꯑꯦꯛꯁꯇꯦꯛ TMTꯅ ꯆꯦꯛꯁꯤꯟꯅ ꯂꯥꯛꯁꯤꯜꯂꯒ ꯊꯝꯈ꯭ꯔꯕꯅꯤꯅꯦ꯫ ꯗꯗꯥ, ꯅꯪꯁꯦ ꯖꯨꯍꯥꯔ ꯍꯥꯕꯒ ꯑꯝꯇ ꯀꯤꯗ꯭ꯔꯕꯣ? ꯑꯁꯨꯝꯅ ꯃꯌꯥꯝꯕꯅ ꯃꯆꯜꯕꯨ ꯉꯥꯛ ꯁꯦꯟꯕꯒꯨꯝ, ꯃꯁꯤꯒꯤ ꯌꯨꯝ ꯑꯁꯤꯕꯨ ꯑꯁꯣꯏ ꯑꯉꯥꯝ ꯊꯣꯛꯀꯗꯕꯗꯒꯤ ꯑꯦꯛꯁꯇꯦꯛ TMTꯅ ꯉꯥꯛ ꯁꯦꯜꯂꯤ꯫ ꯑꯦꯛꯁꯇꯦꯛ TMT ꯖꯨꯍꯥꯔ ꯍꯥꯕꯗꯒꯤ ꯉꯥꯛꯊꯣꯛꯅꯅꯕ ꯁꯦꯝꯕꯅꯤ꯫ ꯖꯔꯃꯟ ꯇꯦꯛꯅꯣꯂꯣꯖꯤ ꯁꯤꯖꯤꯟꯅꯕꯅ ꯀꯪꯀ꯭ꯔꯤꯠꯀ ꯇꯣꯠꯅ ꯇꯤꯟꯅꯕ ꯃꯇꯝꯗ ꯃꯄꯥꯡꯒꯜ ꯑꯃꯨꯛꯀ ꯍꯦꯟꯅ ꯍꯦꯟꯒꯠꯍꯜꯂꯤ꯫ ꯑꯦꯛꯁꯇꯦꯛ TMT, strength is in the grit. ꯍꯣꯡꯂꯛꯂꯤꯕ ꯄꯨꯟꯁꯤꯒꯤ ꯂꯝꯕꯤꯁꯤꯗ ꯑꯔꯩꯕ ꯆꯥꯕ ꯌꯥꯕ ꯃꯈꯩ ꯆꯥꯁꯤꯟꯅꯔꯤ꯫ ꯑꯗꯨꯅ ꯍꯤꯗꯥꯛ ꯂꯥꯡꯊꯛ ꯀꯌꯥ ꯑꯃ ꯆꯥꯗꯕ ꯌꯥꯔꯛꯇꯦ꯫ ꯆꯥꯁꯤꯜꯂꯤꯕꯁꯤꯡꯗꯨꯅ ꯑꯗꯣꯝꯒꯤ ꯂꯤꯚꯔꯗ ꯀꯌꯥꯝ ꯁꯣꯛꯍꯜꯂꯤ ꯈꯪꯕꯤꯕ꯭ꯔꯥ? ꯂꯤꯚꯔꯅꯕꯨ ꯁꯣꯛꯂꯕ, ꯆꯥꯅꯤꯡ ꯊꯛꯅꯤꯡꯕ ꯐꯥꯎꯗꯕ, ꯄꯨꯛ ꯅꯨꯡꯉꯥꯏꯇꯕ, ꯈꯣꯡ ꯍꯥꯝꯕ ꯅꯨꯡꯉꯥꯏꯔꯛꯇꯕ ꯑꯃꯗꯤ ꯀꯨꯆꯨ ꯀꯨꯃꯦꯟ ꯁꯦꯡꯍꯜꯂꯛꯇꯦ꯫ ꯈꯨꯗꯤꯡꯃꯛꯁꯤꯕꯨ ꯉꯥꯛꯊꯣꯛꯀꯦ ꯍꯥꯏꯔꯕꯗꯤ ꯖꯣꯂꯤꯞ 100% ꯅꯦꯆꯔꯦꯜ ꯁꯤꯔꯞ ꯑꯃꯗꯤ ꯀꯦꯞꯁꯨꯜ꯫ ꯖꯣꯂꯤꯞ 100% natural syrup and capsule. ꯕ꯭ꯔꯦꯛꯀꯤ ꯃꯇꯨꯡ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯍꯟꯗꯛ ꯍꯥꯏꯗꯣꯛꯈꯤꯕ MPSCꯒꯤ ꯀꯝꯄꯤꯇꯤꯇꯤꯚ ꯑꯦꯛꯖꯥꯃꯤꯅꯦꯁꯟꯗ 11ꯁꯨꯕ ꯄꯣꯖꯤꯁꯟꯗ ꯈꯜꯂꯛꯈ꯭ꯔꯕ ꯂꯪꯊꯕꯥꯜꯗꯒꯤ ꯑꯔꯥꯝꯕꯝ ꯖꯁꯂꯌꯥꯕꯨ ꯍꯔꯥꯎ ꯇꯌꯥꯝꯅ ꯑꯣꯛꯄꯒꯤ ꯊꯧꯔꯝ ꯑꯔꯥꯝꯕꯝ ꯁꯥꯒꯩ ꯑꯄꯣꯛꯄ ꯃꯔꯨꯞꯅ ꯁꯤꯟꯗꯨꯅ ꯂꯪꯊꯕꯥꯜ ꯃꯟꯇ꯭ꯔꯤ ꯀ꯭ꯔꯣꯡ ꯃꯜꯇꯤꯄꯔꯄꯁ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝ ꯑꯗꯨꯗ MPSCꯒꯤ ꯀꯝꯄꯤꯇꯤꯇꯤꯚ ꯑꯦꯛꯖꯥꯃꯤꯅꯦꯁꯟꯗ ꯃꯥꯏ ꯄꯥꯛꯂꯕꯤ ꯑꯔꯥꯝꯕꯝ ꯖꯁꯂꯌꯥꯕꯨ ꯑꯆꯝꯕ ꯈꯨꯗꯣꯜꯁꯤꯡ ꯄꯤꯗꯨꯅ ꯏꯀꯥꯏ ꯈꯨꯝꯅꯕ ꯑꯃꯗꯤ ꯄꯨꯛꯅꯤꯡ ꯊꯧꯒꯠꯈꯤ꯫ ꯊꯧꯔꯝ ꯑꯗꯨꯒ ꯃꯔꯤ ꯂꯩꯅꯅ ꯑꯔꯥꯝꯕꯝ ꯖꯁꯂꯌꯥꯅ ꯃꯇꯝ ꯍꯥꯏꯕꯁꯤ ꯅꯤꯌꯣꯝ ꯆꯨꯝꯅ ꯁꯤꯖꯤꯟꯅꯕ ꯌꯥꯝꯅ ꯃꯊꯧ ꯇꯥꯏ꯫ ꯃꯍꯩꯔꯣꯏ ꯑꯃꯅ ꯃꯍꯥꯛꯅ ꯊꯝꯂꯤꯕ ꯄꯥꯟꯗꯝ ꯑꯗꯨ ꯐꯪꯅꯕ ꯍꯣꯠꯅꯕꯗ ꯈꯥꯡꯕ ꯀꯟꯕ ꯌꯥꯝꯅ ꯃꯔꯨꯑꯣꯏ ꯍꯥꯏꯈꯤ꯫ ꯃꯤ ꯑꯃꯒꯤ ꯄꯨꯟꯁꯤꯗ ꯃꯍꯥꯛꯀꯤ ꯃꯇꯝꯕꯨ ꯌꯥꯝꯅ ꯂꯨꯝꯅ ꯂꯧꯖꯕ ꯑꯃꯁꯨꯡ ꯍꯛꯆꯥꯡꯕꯨ ꯐꯅ ꯊꯝꯕꯁꯦ, ꯁꯤꯁꯦ ꯑꯩꯅ ꯌꯥꯝꯅ ꯃꯔꯨ ꯑꯣꯏꯕꯅꯦꯅ ꯈꯟꯖꯩ꯫ ꯃꯔꯝꯗꯤ ꯍꯥꯏꯔꯤꯕ ꯑꯅꯤꯁꯦ ꯑꯩꯈꯣꯏꯒꯤ ꯃꯤꯑꯣꯏꯕ ꯑꯃꯅ ꯆꯦꯠꯅ ꯊꯥꯖꯖꯔꯕꯗꯤ, ꯃꯍꯥꯛꯅ ꯇꯧꯅꯤꯡꯉꯤꯕ ꯄꯥꯟꯗꯝ ꯑꯃꯗꯤ ꯃꯤꯌꯥꯝꯒꯤ, ꯁꯃꯥꯖꯀꯤ ꯇꯧꯅꯤꯡꯉꯤꯕ ꯊꯕꯛ ꯊꯧꯔꯝ ꯃꯌꯥꯝ ꯑꯁꯦ ꯇꯦꯜꯂꯕ ꯃꯇꯝꯁꯤꯗ ꯑꯩꯈꯣꯏꯅ ꯇꯧꯕ ꯉꯝꯅꯕꯒꯤ ꯑꯩꯈꯣꯏꯒꯤ ꯃꯇꯝ ꯃꯥꯡꯍꯟꯗꯕ ꯑꯃꯁꯨꯡ ꯇꯤꯡꯖꯪ ꯀꯥꯏꯖꯪꯗꯕ, ꯍꯥꯏꯕꯗꯤ ꯏꯁꯥ ꯐꯅ, ꯋꯥꯈꯜ ꯐꯅ ꯊꯝꯃꯒ ꯑꯩꯈꯣꯏꯁꯦ ꯃꯌꯥꯝꯒꯤꯗꯃꯛꯇ ꯑꯐꯕ ꯁꯔꯨꯛ ꯌꯥꯕ ꯉꯝꯒꯅꯦꯅ ꯁꯤꯅ ꯈꯟꯖꯔꯒ ꯍꯥꯏꯔꯤꯕꯁꯤꯡꯁꯦ ꯃꯔꯨ ꯑꯣꯏꯅ ꯑꯩꯗꯤ ꯈꯟꯖꯩ꯫ ꯃꯅꯤꯄꯨꯔꯒꯤ ꯑꯦꯖꯨꯀꯦꯁꯟ ꯁꯦꯛꯇꯔꯁꯦ ꯑꯩꯅ ꯁꯨꯝ ꯌꯦꯡꯖꯕꯗ ꯑꯗꯨꯝ ꯏꯁꯨ ꯃꯌꯥꯝ ꯂꯥꯛꯄꯁꯦ, ꯇꯧꯔꯛꯏꯕ ꯃꯌꯥꯝ ꯑꯗꯨꯝ ꯃꯌꯥꯝꯒꯤ ꯇꯦꯟꯁꯟꯁꯤꯅ ꯑꯗꯨꯝ ꯑꯩꯈꯣꯏ ꯑꯗꯨꯝ ꯊꯦꯡꯅꯖꯔꯦ꯫ ꯑꯗꯨꯝ ꯍꯥꯟꯅꯁꯨ ꯑꯗꯨꯝ ꯑꯩꯈꯣꯏꯅ ꯄꯤꯛꯏꯉꯩꯗꯁꯨ ꯊꯦꯡꯅꯔꯛꯄ ꯄꯣꯠꯅꯤ, ꯍꯧꯖꯤꯛꯁꯨ ꯑꯗꯨꯝ ꯊꯦꯡꯅꯩ꯫ ꯑꯗꯨꯕꯨ ꯑꯩꯈꯣꯏꯅ ꯂꯩꯔꯤꯕ ꯄꯣꯠꯁꯦ, ꯂꯩꯃꯤꯟꯅꯔꯤꯕ ꯁ꯭ꯇꯦꯛꯍꯣꯜꯗꯔ ꯃꯌꯥꯝꯁꯦ ꯑꯩꯈꯣꯏ ꯐꯝꯃꯤꯟꯅꯕ ꯆꯪꯉꯤ, ꯐꯝꯃꯤꯟꯁꯨ ꯐꯝꯃꯤꯟꯅꯩ ꯃꯌꯥꯝ ꯑꯃ꯫ ꯑꯗꯨꯕꯨ ꯑꯩꯈꯣꯏ ꯂꯦꯞꯇꯅ ꯁꯤꯗꯤ ꯄꯤꯁ, ꯑꯩꯈꯣꯏꯅ ꯁꯥꯟꯇꯤ ꯍꯥꯏꯕꯁꯤ ꯀꯟꯇꯤꯅ꯭ꯌꯨꯁ ꯄ꯭ꯔꯣꯁꯦꯁ ꯑꯃ ꯑꯣꯏꯕꯅꯤꯅ, ꯅꯣꯡꯃꯈꯛ ꯐꯝꯃꯤꯟꯅꯔꯒ ꯑꯣꯏꯕ ꯅꯠꯇꯕꯅꯤꯅ, ꯑꯩꯈꯣꯏ ꯃꯌꯥꯝ ꯑꯁꯦ ꯄꯥꯎ ꯐꯥꯎꯗꯣꯛꯅꯕ, ꯃꯌꯥꯝ ꯑꯁꯤꯒꯤ ꯑꯩꯈꯣꯏꯅ ꯒ꯭ꯔꯥꯁꯔꯨꯠꯇ ꯇꯧꯅꯔꯤꯕ ꯄꯣꯠ, ꯒ꯭ꯔꯥꯎꯟ ꯔꯤꯌꯦꯂꯤꯇꯤꯁꯦ ꯐꯖꯅ ꯈꯪꯉꯒ, ꯃꯌꯥꯝꯁꯦ ꯋꯥꯔꯤ ꯋꯥꯇꯥꯏ ꯁꯥꯃꯤꯟꯅꯔꯒ ꯄꯣꯠꯁꯤꯡꯁꯦ ꯑꯦꯗ꯭ꯔꯦꯁ ꯇꯧꯔꯒꯗꯤ, ꯃꯈꯣꯏꯅ ꯇꯧꯔꯛꯏꯕ ꯃꯌꯥꯝꯒꯤ ꯄꯦꯟꯗꯕ ꯃꯌꯥꯝꯁꯦ ꯁꯤꯗ ꯍꯟꯊꯍꯜꯂꯒꯗꯤ ꯑꯦꯖꯨꯀꯦꯁꯟꯗꯁꯨ ꯑꯩꯗꯤ ꯑꯀꯥꯏꯕ ꯄꯤꯔꯣꯏꯗ꯭ꯔꯥꯅ ꯑꯩꯗꯤ ꯈꯟꯖꯩ꯫ UKꯒꯤ ꯃꯃꯤꯡ ꯂꯩꯔꯕ ꯃꯣꯇꯣꯔꯁꯥꯏꯀꯜ ꯀꯝꯄꯅꯤ ꯑꯃ ꯑꯣꯏꯔꯤꯕ ꯇ꯭ꯔꯤꯌꯝꯐ ꯀꯝꯄꯅꯤꯒꯤ ꯁꯣꯔꯨꯝ ꯑꯃ ꯏꯝꯐꯥꯜꯒꯤ ꯑꯣꯏꯅꯁꯨ ꯑꯦꯌꯔꯄꯣꯔꯠ ꯔꯣꯗꯇ ꯍꯥꯡꯗꯣꯛꯈ꯭ꯔꯦ꯫ ꯇ꯭ꯔꯤꯌꯝꯐ ꯁꯣꯔꯨꯝ ꯑꯃ ꯍꯥꯡꯗꯣꯛꯄ ꯑꯗꯨꯒ ꯃꯔꯤ ꯂꯩꯅꯅ ꯁꯣꯔꯨꯝ ꯑꯁꯤꯒꯤ ꯃꯦꯅꯦꯖꯔ ꯎꯃꯥꯅꯟꯗ ꯁꯣꯔꯨꯝ ꯑꯁꯤꯗ ꯇ꯭ꯔꯤꯌꯝꯐ ꯀꯝꯄꯅꯤꯒꯤ ꯃꯣꯗꯦꯜ ꯇꯔꯨꯛꯀꯤ ꯕꯥꯏꯛꯁꯤꯡ ꯐꯪꯂꯦ꯫ ꯁꯔꯚꯤꯁꯤꯡ ꯁꯦꯟꯇꯔꯁꯨ ꯍꯥꯡꯗꯣꯛꯂꯦ꯫ ꯃꯣꯗꯦꯜ ꯇꯔꯨꯛ ꯑꯁꯤ ꯅꯠꯇꯕ ꯑꯇꯣꯞꯄ ꯃꯣꯗꯦꯜ ꯄꯥꯝꯕꯤꯕꯁꯤꯡꯅꯁꯨ ꯍꯥꯟꯅ ꯕꯨꯀꯤꯡ ꯇꯧꯔꯒ ꯐꯪꯍꯟꯕꯒꯤ ꯈꯨꯗꯣꯡꯆꯥꯕ ꯊꯝꯂꯤ ꯍꯥꯏꯈꯤ꯫ ꯑꯃꯗꯤ ꯀꯦ꯫ ꯇ꯭ꯔꯥꯏꯝꯞꯀꯤ ꯑꯦꯅꯤ ꯃꯣꯗꯦꯜꯁꯦ ꯑꯩꯈꯣꯏꯅ ꯍꯧꯖꯕꯁꯦ, ꯁ꯭ꯇꯥꯔꯇꯤꯡ ꯄ꯭ꯔꯥꯏꯁ ꯍꯧꯕꯁꯦ 1,95,000ꯗꯒꯤ ꯍꯧꯖꯩ꯫ ꯃꯣꯔ ꯗꯦꯟ ꯋꯥꯔꯜ ꯋꯥꯏꯗꯇ ꯐꯪꯉꯤꯕ, ꯋꯥꯔꯜ ꯀ꯭ꯂꯥꯁꯀꯤ ꯐꯪꯉꯤꯕ, ꯋꯥꯔꯜ ꯁ꯭ꯇꯦꯟꯗꯔꯠ ꯑꯣꯏꯕ ꯇ꯭ꯔꯥꯏꯝꯞꯀꯤ ꯕꯥꯏꯛ ꯃꯌꯥꯝꯁꯦ, ꯁꯤ ꯃꯌꯥꯝꯁꯦ ꯂꯣꯏꯅꯃꯛ ꯍꯥꯏꯔꯤꯕ ꯁꯣꯔꯨꯝꯁꯤꯗ ꯂꯣꯏꯅꯃꯛ ꯐꯪꯒꯅꯤ꯫ ꯍꯥꯏꯔꯤꯕ ꯕ꯭ꯔꯥꯟꯁꯤꯒꯤ ꯁꯦꯜꯁ ꯂꯩꯔꯒ ꯁꯔꯚꯤꯁ ꯂꯩꯇ꯭ꯔꯒꯗꯤ ꯕꯥꯏꯛꯁꯦ ꯂꯩꯈ꯭ꯔꯅꯤ, ꯂꯩꯈ꯭ꯔ ꯃꯇꯨꯡꯗ ꯑꯩꯈꯣꯏꯅ ꯑꯇꯣꯞꯄ ꯁꯦꯝꯐꯝ ꯂꯩꯇꯕꯅ ꯃꯔꯝ ꯑꯣꯏꯔꯀꯥꯟꯗ ꯄ꯭ꯔꯣꯕ꯭ꯂꯦꯝ ꯂꯩꯒꯗꯕꯗꯣ ꯑꯩꯈꯣꯏꯅ ꯑꯗꯨꯒꯤꯁꯨ ꯈꯜꯂꯀꯥꯟꯗ ꯁꯔꯚꯤꯁ ꯁꯦꯟꯇꯔ ꯁꯣꯔꯨꯝꯁꯤꯒꯤ ꯍꯦꯛ ꯃꯅꯤꯡ ꯊꯪꯕ ꯖꯒꯥꯁꯤꯗ ꯑꯩꯈꯣꯏ ꯁꯦꯝꯕ ꯂꯣꯏꯖꯔꯦ꯫ ꯂꯣꯏꯁꯤꯜꯂꯛꯄꯗ ꯃꯔꯨꯑꯣꯏꯕ ꯄꯥꯎ ꯑꯃꯨꯛ ꯍꯟꯅ ꯄꯤꯖꯔꯤ꯫ ꯏꯟꯗꯤꯌꯟ ꯀꯣꯟꯁꯇꯤꯇ꯭ꯌꯨꯁꯟꯅ ꯄꯤꯔꯤꯕ ꯁꯤꯇꯤꯖꯦꯟ ꯑꯃꯒꯤ ꯐꯪꯐꯝ ꯊꯣꯛꯄ ꯍꯛ ꯑꯗꯨ ꯃꯅꯤꯄꯨꯔ ꯃꯤꯌꯥꯝꯅ ꯐꯪꯂꯤꯕ꯭ꯔꯥ ꯍꯥꯏꯅ ꯍꯥꯟꯅꯒꯤ ꯃꯤꯅꯤꯁꯇꯔ ꯀꯦ.ꯑꯩꯆ. ꯔꯇꯟꯀꯨꯃꯥꯔꯅ ꯍꯥꯏꯈ꯭ꯔꯦ꯫ ꯍꯧꯖꯤꯛ ꯐꯥꯎꯕꯒꯤ ꯑꯣꯏꯅ ISTVꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯝꯂꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫